ꯂꯥꯛꯑꯣ, ꯂꯥꯛꯑꯣ꯫ ꯑꯃ ꯇꯨꯔꯤꯁꯦ ꯀꯩꯅꯣ? ꯇꯨꯍꯜꯂꯤꯔꯥ? ꯇꯨꯍꯜꯂꯤꯔꯥ? ꯑꯩꯈꯣꯏ ꯃꯔꯨꯞ ꯁꯨꯔꯖꯄꯨ ꯊꯥꯒꯠꯆꯔꯤ꯫ ꯑꯩꯈꯣꯏ ꯃꯔꯨꯞ ꯑꯁꯤꯁꯨ ꯍꯧꯖꯤꯛ ꯏꯟꯇꯦꯂꯤꯖꯦꯟꯁ ꯕ꯭ꯌꯨꯔꯣꯗ ꯄꯤꯕꯁꯤ ꯑꯩꯈꯣꯏ ꯉꯁꯤ ꯌꯥꯝ ꯅꯨꯡꯉꯥꯏꯕ ꯃꯣꯃꯦꯟ ꯑꯃꯅꯤ꯫ ꯁꯤ ꯅꯨꯡꯉꯥꯏꯕ ꯃꯣꯃꯦꯟ ꯑꯁꯤ ꯑꯩꯈꯣꯏꯒꯤ ꯁꯥꯔꯕꯨ ꯂꯦꯡꯕꯤꯔꯛꯄꯒꯤ ꯏꯀꯥꯏ ꯈꯨꯝꯅꯕ ꯎꯠꯄꯤꯅꯕ ꯑꯩꯈꯣꯏꯒꯤ ꯅꯨꯡꯁꯤꯔꯕ ꯏꯅꯥꯎꯁꯤꯡꯒꯤ ꯃꯔꯛꯇꯒꯤ ꯑꯩꯅ ꯈꯪꯖꯕ, ꯃꯤꯡ ꯈꯪꯖꯕ ꯍꯥꯏꯕ ꯇꯥꯔꯦ, ꯔꯟꯖꯟ ꯃꯌꯨꯡꯕꯝ, ꯑꯩꯈꯣꯏ ꯏꯅꯥꯎ ꯅꯤꯡꯁꯤꯡꯕꯤꯔꯛꯑꯒ ꯑꯩꯈꯣꯏ ꯁꯥꯔꯕꯨ ꯏꯀꯥꯏ ꯈꯨꯝꯅꯕꯤꯅꯕ ꯑꯩꯅ ꯀꯧꯊꯣꯛꯆꯔꯤ꯫ ꯂꯥꯏꯕꯛ ꯐꯕꯅꯤ꯫ ꯃꯇꯥꯡꯁꯤꯗ ꯑꯩꯅ ꯋꯥꯍꯩ ꯃꯉꯥ ꯇꯔꯥꯗꯪ ꯑꯩꯅ ꯈꯪꯖꯕ ꯈꯔꯗꯪ ꯊꯝꯖꯒꯦ꯫ ꯑꯍꯥꯟꯕꯗ ꯌꯥꯝꯅ ꯅꯨꯡꯉꯥꯏꯖꯩ꯫ ꯀꯔꯤꯒꯨꯝꯕ ꯑꯩꯅ ꯑꯩꯈꯣꯏꯒꯤ ꯏꯁꯥꯒꯤ ꯍꯧꯔꯛꯄ ꯀꯥꯟꯗ ꯈꯖꯤꯛ ꯑꯩꯈꯣꯏ ꯇꯤꯊꯤꯡ ꯄ꯭ꯔꯣꯕ꯭ꯂꯦꯝ ꯈꯔ ꯂꯩꯕꯗꯨꯗꯤ ꯌꯥꯝ ꯍꯦꯜꯗꯤ ꯑꯣꯏꯕ ꯈꯣꯡꯆꯠꯇꯨꯒꯤ ꯈꯣꯡꯊꯥꯡ ꯈꯔꯅꯦꯅ ꯂꯧꯖꯩ꯫ ꯉꯁꯤꯗꯤ ꯍꯥꯏꯔꯤꯕ ꯈꯣꯡꯊꯥꯡꯁꯤꯡ ꯑꯗꯨ ꯃꯄꯨꯡ ꯐꯥꯔꯛꯇꯅ ꯃꯥꯏꯀꯩ ꯆꯨꯝꯅ ꯆꯠꯄ ꯇꯥꯟꯖꯥꯗꯨ ꯌꯧꯔꯛꯑꯦꯅ ꯈꯟꯖꯩ꯫ ꯑꯩꯈꯣꯏꯅ CC school friends ꯅꯠꯇ꯭ꯔꯒ CCI forum ꯍꯥꯏꯕꯒ ꯑꯛꯁꯥ ꯍꯥꯏꯕꯒ ꯈꯖꯤꯛꯇꯪ ꯈꯦꯠꯅꯕ ꯊꯝꯖꯅꯤꯡꯕꯗꯤ ꯉꯁꯥꯏ ꯑꯩꯈꯣꯏꯒꯤ ꯏꯀꯥꯏ ꯈꯨꯝꯅꯖꯔꯕ ꯃꯦꯝꯕꯔ ꯑꯃꯅꯁꯨ ꯊꯝꯕꯤꯈ꯭ꯔꯦ꯫ ꯑꯩꯈꯣꯏꯒꯤ ꯍꯥꯟꯅ ꯂꯩꯔꯝꯕ ꯑꯩꯈꯣꯏ CC ꯁ꯭ꯀꯨꯜꯒ ꯍꯦꯛ ꯃꯔꯤ ꯂꯩꯅꯕ ꯃꯍꯩꯔꯣꯏ ꯑꯃꯗꯤ ꯑꯩꯈꯣꯏꯒꯤ ꯂꯝꯇꯥꯛ ꯀꯨꯔꯦꯟꯁꯤꯡꯒ ꯃꯔꯤ ꯂꯩꯅꯕ, ꯑꯗꯨꯒ ꯁ꯭ꯀꯨꯜꯁꯤꯒꯤ ꯆꯥꯎꯈꯠ ꯈꯣꯡꯊꯥꯡꯗ ꯀꯔꯤꯒꯨꯝꯕ ꯈꯔꯗꯪ ꯑꯩꯈꯣꯏꯅ ꯇꯧꯖꯕ ꯉꯝꯕ ꯑꯗꯨꯒꯨꯝꯕ ꯄ꯭ꯂꯦꯠꯐꯣꯔꯝ ꯑꯃ ꯁꯦꯝꯕꯒꯤ ꯈꯣꯡꯊꯥꯡꯅꯦ ꯍꯥꯏꯅ ꯂꯧꯖꯒꯦ꯫ ꯃꯁꯤꯗ ꯀꯅꯥꯕꯨꯁꯨ ꯏꯟꯊꯣꯛꯇꯅ ꯀ꯭ꯂꯥꯁꯀꯤ, ꯆꯍꯤꯒꯤ, ꯑꯗꯨꯒ ꯐꯝ ꯆꯥꯎꯕ ꯄꯤꯛꯄꯒꯤ ꯑꯊꯣꯏ ꯑꯍꯦꯟ ꯀꯔꯤꯃꯠꯇ ꯊꯝꯗꯅ ꯑꯦꯂꯨꯝꯅꯥꯏꯕꯨ ꯑꯣꯏꯔꯒꯗꯤ ꯑꯩꯈꯣꯏꯒꯤ ꯑꯦꯁꯣꯁꯤꯌꯦꯁꯟꯁꯤꯒꯤ ꯃꯦꯝꯕꯔ ꯑꯣꯏꯕꯤꯌꯨ ꯍꯥꯏꯅ ꯍꯥꯏꯖꯕ꯫ ꯑꯩꯅ ꯑꯉꯝꯕ ꯈꯖꯤꯛꯇꯪ ꯇꯧꯖꯕꯗꯨꯅ ꯑꯦꯂꯨꯝꯅꯥꯏꯒꯤ ꯃꯄꯥꯡꯒꯜ ꯑꯣꯏꯍꯟꯕꯤꯌꯨ ꯍꯥꯏꯅ ꯊꯝꯖꯕ ꯑꯗꯨꯒꯨꯝꯕ ꯑꯦꯁꯣꯁꯤꯌꯦꯁꯟ ꯑꯃ ꯁꯦꯝꯖꯕꯅꯤ꯫ ꯃꯁꯤ ꯁꯦꯝꯕꯒꯤ ꯌꯥꯝꯅ ꯑꯩꯈꯣꯏꯒꯤ ꯌꯥꯝꯅ ꯑꯆꯧꯕ ꯊꯧꯗꯥꯡ ꯂꯧꯕꯤꯈꯤꯕ ꯑꯩꯈꯣꯏꯒꯤ ꯌꯥꯝꯅꯗꯤ ꯅꯍꯥ ꯑꯣꯏꯔꯤꯕ, ꯆꯍꯤ 75ꯒꯨꯝꯕꯗꯪ ꯁꯨꯖꯔꯤꯕ, ꯑꯗꯨꯒ ꯈ꯭ꯋꯥꯏꯗꯒꯤ ꯍꯦꯟꯅ ꯑꯗꯨꯒꯨꯝꯕ ꯑꯩꯈꯣꯏꯒꯤ ꯃꯤꯠꯌꯦꯡꯗꯨꯕꯨ ꯊꯕꯛ ꯑꯣꯏꯅ ꯑꯣꯟꯊꯣꯛꯄꯗ ꯈ꯭ꯋꯥꯏꯗꯒꯤ ꯍꯦꯟꯅ ꯃꯔꯨ ꯑꯣꯏꯅ ꯊꯧꯗꯥꯡ ꯂꯧꯕꯤꯔꯤꯕ ꯑꯩꯈꯣꯏꯒꯤ ꯉꯁꯤꯒꯤ ꯑꯛꯁꯥꯒꯤ ꯄ꯭ꯔꯦꯁꯤꯗꯦꯟ ꯑꯣꯏꯕꯤꯔꯤꯕ ꯎꯅꯥ, ꯑꯗꯨꯒ ꯀꯔꯤꯝꯇ ꯑꯣꯏꯗꯕ ꯑꯩꯈꯣꯏꯒꯤ ꯅꯤꯡꯊꯦꯝꯕ, ꯂꯣꯏꯅꯅ ꯀꯅꯥꯝꯇꯅ ꯄꯟꯕꯤꯗꯕ ꯑꯩꯈꯣꯏꯕꯨ ꯊꯣꯡꯒꯥꯜꯗ ꯑꯣꯛꯄꯤꯔꯝꯕ ꯃꯌꯥꯝ ꯄꯨꯝꯅꯃꯛꯁꯤꯅ ꯑꯩꯈꯣꯏꯒꯤ ꯕꯦꯛꯕꯣꯟꯅꯤ꯫ ꯑꯩꯈꯣꯏꯅ ꯃꯁꯥ ꯃꯔꯦꯡ ꯃꯅꯥ ꯃꯄꯨꯝ ꯈꯔ ꯑꯗꯨꯝ ꯑꯣꯏꯖꯔꯒ ꯄꯨꯟꯅ ꯆꯠꯂꯤꯕ ꯂꯝꯕꯤꯁꯤꯗ ꯌꯥꯎꯖꯕꯅꯤ꯫ ꯑꯁꯤꯒꯨꯝꯕ ꯑꯛꯁꯥꯁꯤ ꯑꯩꯈꯣꯏ CC ꯁ꯭ꯀꯨꯜꯒꯤ ꯉꯥꯛꯇ ꯑꯣꯏꯔꯝꯕꯗꯒꯤ ꯅꯣꯡꯃ ꯈꯔ ꯑꯃ ꯃꯁꯥ ꯃꯔꯦꯡ ꯐꯠꯂꯛꯑ ꯃꯇꯝꯗ ꯑꯩꯅ ꯈꯟꯖꯕꯗ ꯃꯁꯤ ꯑꯦꯂꯨꯝꯅꯥꯏ ꯃꯨꯚꯃꯦꯟꯒꯤ ꯃꯥꯒꯤ ꯕꯦꯁꯤꯛ ꯃꯌꯥꯝꯅ ꯔꯤꯐꯔ ꯇꯧꯕ ꯌꯥꯕ ꯑꯦꯂꯨꯝꯅꯥꯏ ꯃꯨꯚꯃꯦꯟ ꯍꯥꯏꯕꯗꯨ ꯀꯔꯤꯅꯣ? ꯑꯩꯈꯣꯏꯒꯤ ꯃꯥꯂꯦꯝꯒꯤ ꯃꯐꯝ ꯈꯨꯗꯤꯡꯃꯛꯇ ꯑꯦꯂꯨꯝꯅꯥꯏꯒꯤ ꯃꯄꯥꯡꯒꯜ ꯈꯦꯠꯅꯩ꯫ ꯑꯩꯈꯣꯏꯒꯤ ꯏꯟꯗꯤꯌꯥꯒꯤ ꯃꯐꯝ ꯈꯔꯗꯁꯨ ꯑꯦꯂꯨꯝꯅꯥꯏꯅ ꯒꯦꯁ ꯍꯥꯎꯁꯁꯤ ꯃꯊꯣꯟ ꯇꯔꯦꯠꯀ ꯁꯥꯕ, ꯁ꯭ꯋꯤꯃꯤꯡ ꯄꯨꯜꯒ ꯌꯥꯎꯕ ꯑꯗꯨꯒꯨꯝꯕ ꯁꯥꯕ ꯂꯩ꯫ ꯃꯈꯣꯏ ꯑꯌꯥꯝꯕ ꯃꯄꯥꯟ ꯂꯝꯗ ꯊꯕꯛ ꯇꯧꯕ, ꯗꯣꯂꯔꯅ ꯑꯣꯏꯅ ꯄꯤꯔꯛꯄ ꯑꯗꯨꯒꯨꯝꯕ ꯃꯐꯝꯗ꯫ ꯑꯩꯈꯣꯏꯒꯤ ꯏꯔꯝꯗꯝꯁꯤꯗꯗꯤ ꯑꯦꯂꯨꯝꯅꯥꯏ ꯃꯨꯚꯃꯦꯟꯒꯤ ꯑꯥꯔꯊ ꯊꯣꯏꯗꯣꯛꯅ ꯂꯩꯇꯦ꯫ ꯅꯣꯡ ꯐꯥꯗꯣꯛ ꯄꯨꯜꯂꯒ ꯑꯍꯥꯎꯕ ꯆꯥꯃꯤꯟꯅꯕ, ꯑꯗꯨꯒ ꯃꯔꯨꯑꯣꯏꯅ ꯈꯔ ꯌꯥꯝ ꯊꯛꯃꯤꯟꯅꯕ, ꯑꯗꯨꯃꯥꯏꯅ ꯇꯧꯕꯁꯦ ꯑꯦꯂꯨꯝꯅꯥꯏ꯫ ꯑꯗꯨ ꯑꯩꯈꯣꯏꯒꯤ ꯑꯛꯁꯥꯁꯤꯗꯤ ꯈꯖꯤꯛꯇꯪ ꯃꯗꯨꯗꯒꯤ ꯈꯦꯠꯅꯕ ꯃꯤꯠꯌꯦꯡ ꯑꯃꯗ ꯑꯩꯈꯣꯏꯅ ꯎꯖꯕꯅꯤ꯫ ꯑꯗꯨ ꯃꯁꯤ ꯊꯕꯛ ꯑꯣꯏꯅ ꯄꯥꯡꯊꯣꯛꯄꯗꯤ ꯃꯦꯝꯕꯔ ꯑꯣꯏꯔꯤꯕ ꯑꯩꯈꯣꯏ ꯄꯨꯝꯅꯃꯛ ꯑꯃꯗꯤ ꯂꯦꯞꯇꯅ ꯑꯩꯈꯣꯏꯕꯨ ꯂꯝꯖꯤꯡꯕꯤꯔꯤꯕ ꯑꯩꯈꯣꯏꯒꯤ ꯃꯍꯩꯔꯣꯏ, ꯁꯛꯇꯥꯛ, ꯂꯝꯇꯥꯛ ꯄꯨꯔꯦꯟꯁꯤꯡ, ꯑꯩꯈꯣꯏꯒꯤ ꯑꯣꯖꯥꯁꯤꯡ, ꯑꯣꯖꯥꯁꯤ ꯃꯩꯇꯩꯂꯣꯟ ꯅꯠꯇ ꯃꯥꯜꯂꯦꯅ ꯁꯨꯝ ꯈꯟꯕꯒꯤ ꯑꯩꯅ ꯁꯨꯝ ꯊꯩꯗꯣꯛꯄ ꯍꯣꯠꯅꯖꯔꯛꯀꯦ꯫ ꯑꯦꯁꯣꯁꯤꯌꯦꯁꯟꯒꯤ ꯑꯦꯛꯇꯤꯚꯤꯇꯤꯁ ꯑꯩꯈꯣꯏꯅ ꯌꯦꯡꯖꯕꯗ, ꯑꯦꯁꯣꯁꯤꯌꯦꯁꯟ ꯃꯉꯥ 14 ꯌꯥꯎꯖꯔꯝꯃꯤ꯫ ꯑꯩ ꯔꯤꯝꯁꯇꯁꯨ ꯆꯍꯤ 10 ꯍꯦꯟꯅ ꯁꯦꯀ꯭ꯔꯦꯇꯔꯤ ꯑꯣꯏꯖꯔꯝꯃꯤ, ꯆꯍꯤ 4-5 ꯄ꯭ꯔꯦꯁꯤꯗꯦꯟꯠ ꯑꯣꯏꯖꯔꯝꯃꯤ꯫ ꯑꯩꯈꯣꯏ ꯑꯦꯂꯨꯝꯅꯥꯏ ꯑꯦꯁꯣꯁꯤꯌꯦꯁꯟ ꯑꯃ ꯂꯤꯡꯈꯠꯆꯔꯝꯃꯤ꯫ ꯀꯌꯥꯗꯅ ꯃꯍꯩ ꯆꯥꯗꯦ, ꯌꯥꯎꯕꯤꯕ ꯌꯥꯗꯦ꯫ ꯃꯣꯏ ꯑꯦꯂꯨꯝꯅꯥꯏ ꯅꯠꯇꯕ ꯃꯥꯜꯂꯦ꯫ ꯑꯗꯣ ꯑꯦꯂꯨꯝꯅꯥꯏ ꯑꯦꯁꯣꯁꯤꯌꯦꯁꯟꯒꯨꯝꯕ ꯀꯔꯤꯒꯨꯝꯕ ꯑꯣꯏꯔꯒ ꯑꯗꯨꯝ ꯄꯣꯊꯥꯈ꯭ꯔꯒꯗꯕ ꯉꯥꯛꯇꯅꯤ꯫ ꯆꯤꯡꯈꯩ ꯑꯃꯗꯤ ꯃꯥꯒꯤ ꯃꯈꯥꯗ ꯂꯥꯛꯄꯤꯔꯤꯕ ꯃꯌꯥꯝꯅ ꯍꯥꯏꯔꯤꯕ ꯃꯩꯔꯥꯁꯤ ꯃꯨꯠꯍꯟꯗꯅ ꯍꯦꯟꯅ ꯍꯦꯟꯅ ꯆꯥꯎꯕ ꯃꯉꯥꯜ ꯁꯟꯗꯣꯛꯄ ꯑꯩꯈꯣꯏ ꯏꯔꯝꯗꯝꯁꯤꯗ ꯑꯩꯈꯣꯏꯒꯤ CC school friends ꯈꯛꯇ ꯅꯠꯇꯅ ꯃꯍꯩꯔꯣꯏ ꯍꯥꯏꯕ ꯈꯨꯟꯅꯥꯏꯗꯨꯕꯨ, ꯑꯗꯨꯒ ꯑꯣꯖꯥꯁꯤꯡꯒ ꯑꯅꯤꯒꯤ ꯃꯔꯛꯇ ꯂꯩꯅꯔꯤꯕ ꯃꯔꯤꯁꯦ ꯏꯁꯥꯒ ꯑꯇꯩꯒ ꯈꯦꯠꯅꯕꯁꯤꯗ ꯑꯩꯈꯣꯏꯅ ꯉꯁꯥꯏ ꯑꯩꯅꯁꯨ ꯈꯖꯤꯛꯇꯪ ꯄꯟꯖꯈ꯭ꯔꯦ, ꯑꯩꯈꯣꯏ ꯃꯍꯩꯔꯣꯏ ꯈꯛꯇꯒꯤ ꯅꯠꯇꯕ, ꯑꯗꯨꯒ ꯑꯣꯖꯥꯁꯤꯡꯕꯨꯁꯨ ꯑꯩꯈꯣꯏꯅ ꯂꯦꯞꯇꯅ ꯅꯤꯡꯁꯤꯡꯖꯕ, ꯑꯗꯨꯒ ꯑꯣꯖꯥꯁꯤꯡꯅꯁꯨ ꯑꯩꯈꯣꯏꯕꯨ ꯑꯁꯨꯛꯀꯤ ꯃꯇꯤꯛ ꯅꯨꯡꯁꯤꯕꯤꯕ, ꯑꯗꯨꯒ ꯑꯍꯨꯝꯁꯨꯕꯗꯅ ꯑꯩꯈꯣꯏꯁꯤ ꯑꯇꯣꯞꯄ ꯑꯦꯂꯨꯝꯅꯥꯏꯒ ꯈꯦꯠꯅꯕ ꯑꯃꯅ ꯑꯩꯈꯣꯏꯅ ꯇꯧꯔꯤꯕ ꯑꯦꯛꯇꯤꯚꯤꯇꯤꯁꯤꯡꯁꯤ ꯈꯔ ꯃꯥꯒꯤ ꯏꯝꯐꯦꯁꯤꯁꯁꯤ, ꯄ꯭ꯔꯥꯏꯌꯣꯔꯤꯇꯤꯁꯤ 1, 2, 3 ꯊꯝꯕ ꯀꯥꯟꯗ ꯏꯍꯥꯟ ꯍꯥꯟꯕꯁꯤ ꯒꯨꯔꯨ ꯁꯤꯛꯁꯥ ꯄꯔꯝꯄꯔꯥ ꯍꯥꯏꯅ ꯍꯤꯟꯗꯤꯗ ꯍꯥꯏꯕꯤꯕ, ꯃꯩꯇꯩꯂꯣꯟꯗ ꯍꯟꯗꯣꯛꯅꯕꯗꯤ ꯍꯣꯠꯅꯖꯔꯤ꯫ ꯃꯁꯤꯅ ꯈ꯭ꯋꯥꯏꯗꯒꯤ ꯍꯦꯟꯅ ꯃꯌꯥꯝꯗꯒꯤ ꯇꯣꯞ ꯇꯣꯞꯄ ꯁꯛꯇꯝ ꯑꯃ ꯄꯤꯕ ꯑꯗꯨꯒꯨꯝꯕ ꯑꯦꯂꯨꯝꯅꯥꯏ ꯑꯦꯁꯣꯁꯤꯌꯦꯁꯟꯅꯤ ꯍꯥꯏꯅ ꯑꯩ ꯆꯥꯎꯊꯣꯛꯅ ꯊꯝꯖꯒꯦ꯫ ꯑꯗꯣ ꯑꯩꯈꯣꯏ ꯉꯁꯥꯏ ꯊꯝꯖꯈꯤꯕ, ꯑꯩꯈꯣꯏ ꯄꯨꯟꯁꯤꯜꯂꯒ ꯀꯔꯤꯒꯨꯝꯕ ꯈꯔꯗꯤ ꯇꯧꯁꯤ, ꯀꯔꯤ ꯇꯧꯁꯤꯒꯦ ꯈꯟꯕꯗꯁꯨ ꯋꯥꯈꯜꯗꯤ ꯊꯣꯛꯇꯦ꯫ ꯄ꯭ꯔꯥꯏꯖ ꯈꯔ ꯄꯤꯕꯗꯨꯅꯗꯤ ꯑꯩ ꯃꯗꯨ ꯌꯥꯝ ꯅꯦꯝꯕ ꯊꯥꯛꯀꯤ ꯀꯟꯇ꯭ꯔꯤꯕ꯭ꯌꯨꯁꯟꯅꯦꯅ ꯂꯧꯖꯩ꯫ ꯃꯗꯨꯅ ꯁꯥꯇ꯭ꯔ ꯈꯔꯗ ꯑꯩꯈꯣꯏ ꯂꯩꯔꯤ ꯍꯥꯏꯕ ꯎꯠꯄ, ꯁꯥꯇ꯭ꯔ ꯈꯔꯕꯨ ꯑꯩꯈꯣꯏꯅ ꯃꯣꯇꯤꯚꯦꯁꯟ ꯄꯤꯕ, ꯑꯗꯨ ꯌꯥꯝ ꯀꯥꯟꯅꯩ, ꯀꯥꯟꯅꯗꯦ ꯍꯥꯏꯕꯗꯤ ꯅꯠꯆꯗꯦ꯫ ꯑꯗꯨꯅ ꯍꯦꯟꯅ ꯇꯧꯅꯤꯡꯉꯤ꯫ ꯑꯗꯨ ꯃꯇꯥꯡꯁꯤꯗ ꯑꯩꯈꯣꯏꯅ ꯑꯦꯂꯨꯝꯅꯥꯏꯁꯤꯡꯅ ꯑꯩꯈꯣꯏ ꯑꯇꯤꯊꯤ ꯑꯣꯏꯅ ꯂꯥꯛꯑꯝꯃꯒ ꯆꯥꯛ ꯂꯣꯏ ꯆꯥꯊꯣꯛꯑꯒ ꯆꯠꯈ꯭ꯔꯒ ꯀꯣꯟꯁꯨ ꯐꯦꯡꯉꯝꯗꯦ, ꯀꯔꯤꯁꯨ ꯇꯧꯔꯝꯗꯦ꯫ ꯅꯣꯡꯃ ꯂꯥꯛꯑꯒ ꯑꯩ ꯅꯍꯥꯟ ꯆꯥꯈꯤꯕꯗꯣ ꯍꯥꯏꯗꯅ ꯍꯪꯁꯨ ꯍꯪꯅꯗꯦ꯫ ꯃꯥꯅ ꯆꯥꯈꯤꯕꯗꯨꯅ ꯃꯕꯨꯛ ꯏꯀꯪ ꯀꯪꯉꯗꯅ ꯃꯁꯥ ꯐꯔꯒ ꯆꯠꯈ꯭ꯔꯦ꯫ ꯑꯗꯨꯒ ꯑꯩꯅ ꯅꯣꯡꯃ ꯁꯦꯕꯥ ꯇꯧꯖꯈꯤꯕ, ꯑꯩ ꯍꯥꯏꯗꯤ ꯁ꯭ꯀꯨꯜꯅꯤꯀꯣ, ꯍꯟꯅ ꯐꯥꯎ ꯌꯦꯡꯕꯤꯔꯝꯗꯦ, ꯁꯝꯕꯟꯗꯤ ꯂꯣꯏ ꯁꯦꯒꯥꯏ꯫ ꯃꯁꯤ ꯑꯩꯈꯣꯏ ꯌꯥꯝ ꯍꯧꯅ ꯈꯪꯗꯕꯅꯦꯅ ꯈꯟꯖꯩ꯫ ꯑꯩꯈꯣꯏ ꯃꯌꯥꯝ ꯄꯨꯟꯁꯤꯜꯂꯒ ꯄꯤꯛꯇꯛ ꯇꯧꯕ ꯍꯣꯁꯇꯦꯜ, ꯑꯩꯈꯣꯏꯒꯤ ꯗꯣꯔꯃꯦꯇꯔꯤꯒꯤ ꯇꯥꯏꯞ ꯑꯃ ꯁꯥꯕꯁꯦ ꯑꯩ ꯌꯥꯝ ꯋꯥꯒꯗꯕ ꯃꯥꯟꯗꯦ꯫ ꯀꯅꯥꯕꯨ ꯀꯜꯂꯛꯄꯅ ꯈꯣꯏꯔꯥꯡ ꯈꯣꯏꯁꯥꯎꯅꯔꯤꯕ, ꯑꯍꯦꯟꯕ ꯎꯔꯒ ꯏꯁꯥꯕꯨ ꯆꯩꯖꯔꯤꯕ, ꯄꯨꯔꯅꯤꯃꯥ ꯉꯥꯏꯕꯗ ꯇꯔꯥꯅꯤ ꯋꯥꯔꯤꯕ ꯃꯍꯥꯛ ꯑꯗꯨ ꯀꯅꯥꯅꯣ? ꯃꯍꯥꯛꯇꯨ ꯀꯅꯥꯅꯣ ꯍꯥꯏꯅ ꯈꯟꯕꯗ ꯑꯩꯗꯤ ꯅꯠꯇꯦꯀꯣ, ꯑꯗꯨꯕꯨ ꯑꯩꯈꯣꯏ ꯃꯔꯛꯇ ꯐꯅꯌꯥꯝꯗꯤ ꯌꯥꯎꯔꯦ꯫ ꯑꯩꯈꯣꯏꯁꯤ ꯅꯨꯡꯉꯥꯏꯕ ꯊꯤꯕꯒꯤ ꯃꯤꯡꯗ ꯑꯌꯨꯛꯇꯒꯤ ꯅꯨꯡꯗꯥꯡ ꯐꯥꯎꯕ ꯊꯕꯛ ꯁꯨꯏ꯫ ꯍꯜꯂꯛꯑꯒ ꯏꯆꯥꯁꯤꯡꯅ, ꯁꯤꯗꯤ ꯏꯁꯩ ꯅꯠꯇꯦꯀꯣ, ꯑꯩ ꯑꯦꯛꯁꯄ꯭ꯂꯦꯅꯦꯁꯟ꯫ ꯏꯆꯥꯁꯤꯡꯅ ꯄꯄꯥ ꯃꯃꯥ ꯍꯥꯏꯗꯅ ꯆꯪꯉꯛꯑꯒ ꯈꯤꯇꯪ ꯅꯥꯎꯊꯤ ꯁꯥꯖꯕꯁꯨ, "ꯑꯁ ꯉꯥꯏꯈꯣ, ꯑꯩ ꯋꯥꯔꯦ" ꯍꯥꯏꯗꯅ ꯏꯟꯊꯣꯛꯄꯤꯕ꯫ ꯍꯌꯦꯡꯁꯨ ꯉꯟꯇꯥ ꯍꯧꯒꯠꯂꯒ ꯊꯕꯛ ꯅꯪꯅꯕ ꯆꯠꯈꯤꯕ꯫ ꯐꯥꯏꯜ ꯑꯃꯒꯤ ꯃꯊꯪꯗ ꯐꯥꯏꯜ, ꯑꯅꯥꯕ ꯑꯃꯒꯤ ꯃꯊꯪꯗ ꯑꯅꯥꯕ꯫ ꯑꯩꯒꯤ ꯄꯨꯟꯁꯤꯗꯤ ꯀꯗꯥꯏ ꯂꯩꯍꯧꯔꯦ? ꯑꯩꯅ ꯑꯍꯜ ꯑꯣꯏꯔꯀꯥꯟꯗ, ꯑꯩꯅ ꯄꯥꯡꯒꯜ ꯂꯩꯔꯛꯇ꯭ꯔꯕ ꯀꯥꯟꯗ, ꯑꯩꯅ ꯇꯧꯕ ꯉꯝꯕꯒꯤ ꯁꯛꯇꯤ ꯍꯟꯊꯔꯕ ꯀꯥꯟꯗ, ꯑꯩꯒꯤ ꯏꯃꯥꯟꯅꯕꯁꯤꯡꯅ ꯑꯩꯕꯨ ꯔꯦꯁꯄꯦꯛ ꯇꯧꯕꯤꯕ ꯋꯥꯠꯂꯛꯑꯀꯥꯟꯗ, ꯑꯩꯒꯤ ꯏꯃꯨꯡ ꯅꯠꯇꯅ ꯀꯅꯥ ꯂꯩꯔꯤ? ꯑꯩꯅ ꯅꯦꯒ꯭ꯂꯦꯛ ꯇꯧꯈꯤꯕ, ꯑꯩꯅ ꯊꯧꯁꯥꯕꯤꯈꯤꯗꯕ ꯏꯃꯨꯡꯗꯨ ꯈꯛꯇꯅ ꯑꯩꯒꯤ ꯆꯥꯛ ꯆꯔꯥ ꯑꯃ ꯄꯤꯖꯒꯅꯤ, ꯑꯩꯒꯤ ꯏꯁꯤꯡ ꯈꯨꯌꯥ ꯑꯃ ꯍꯩꯕꯤꯒꯅꯤ꯫ ꯃꯈꯣꯏꯒꯤꯗꯃꯛꯇꯗꯤ ꯑꯩꯅ ꯀꯔꯤ ꯇꯧꯈ꯭ꯔꯕꯒꯦ? ꯁꯤꯁꯨ꯫ ꯑꯗꯣ ꯑꯩ ꯉꯁꯤꯒꯤ ꯑꯍꯥꯟꯕ ꯑꯛꯁꯥꯒꯤ ꯒꯦꯠ ꯇꯨꯒꯦꯗꯔꯁꯤ ꯌꯥꯝ ꯅꯨꯡꯉꯥꯏꯖꯩ꯫ ꯀꯅꯥꯒꯨꯝꯕꯅ ꯍꯥꯏ, ꯃꯤ ꯀꯌꯥ ꯌꯥꯝꯗꯦ ꯍꯥꯏꯅ꯫ ꯑꯩꯅꯗꯤ ꯌꯥꯝ ꯍꯔꯥꯎꯖꯩ꯫ ꯃꯤ ꯑꯃꯃꯝꯒ ꯃꯤ 10 10ꯒ ꯃꯥꯟꯅꯕ ꯃꯦꯝꯕꯔ ꯉꯥꯛꯇꯅꯤ ꯑꯩꯈꯣꯏꯒꯤꯁꯦ꯫ ꯑꯗꯣ ꯑꯩꯈꯣꯏ ꯃꯦꯝꯕꯔꯁꯤꯡꯒꯤ ꯈꯨꯕꯥꯛ ꯑꯍꯨꯝꯂꯛ ꯇꯧꯕꯤꯌꯨ꯫ ꯑꯗꯨꯅ ꯑꯆꯪꯕ 30 40ꯁꯤꯅ ꯑꯩꯈꯣꯏ ꯂꯩꯕꯥꯛꯁꯤ ꯃꯨꯚ ꯇꯧꯕ ꯉꯝꯒꯗꯕ ꯑꯗꯨꯒꯨꯝꯕ ꯃꯤꯑꯣꯏ ꯉꯥꯛꯇꯅꯤ꯫ All the best to our AKSA. I will always be there as a ꯈꯣꯡꯃꯤ꯫ ꯃꯌꯥꯝ ꯂꯤꯗ ꯇꯧꯕꯤꯔꯣ, ꯃꯌꯥꯝ ꯆꯠꯃꯤꯟꯅꯔꯁꯤ꯫ ꯑꯗꯨ ꯇꯨꯡꯂꯣꯝꯗꯗꯤ ꯍꯜꯂꯣꯏꯁꯤꯀꯣ꯫ Thank you very much. ꯊꯣꯡ ꯂꯣꯟꯖꯒꯦ꯫ ꯉꯁꯤꯒꯤ ꯅꯨꯃꯤꯠꯁꯤ ꯆꯍꯤ ꯑꯃꯒꯤ ꯃꯃꯥꯡꯗ ꯊꯣꯛꯈꯤꯕ ꯃꯌꯥꯝ ꯄꯨꯟꯁꯤꯟꯅꯕꯒꯤ ꯑꯛꯁꯥ ꯍꯥꯏꯅ ꯃꯤꯡꯊꯣꯟꯕ ꯑꯗꯨꯒꯨꯝꯕ CC ꯁ꯭ꯀꯨꯜꯒꯤ ꯃꯃꯜ ꯅꯥꯏꯗ꯭ꯔꯕ ꯃꯍꯩꯔꯣꯏꯁꯤꯡꯒꯤ ꯑꯄꯨꯟꯕ ꯂꯨꯞ ꯑꯃꯈꯛꯀꯤ ꯍꯧꯗꯣꯛꯈꯤꯕ ꯅꯨꯃꯤꯠꯀ ꯃꯔꯤ ꯂꯩꯅꯅ ꯑꯗꯨꯗ ꯌꯥꯎꯕꯤꯔꯤꯕ ꯑꯃꯗꯤ ꯑꯩꯈꯣꯏꯕꯨ ꯄꯥꯎꯇꯥꯛ ꯄꯤꯕꯤꯔꯤꯕ ꯑꯩꯈꯣꯏꯒꯤ ꯁꯤꯟꯇꯥ ꯀꯣꯔꯦꯟ ꯁꯤꯡꯅ ꯂꯝꯖꯤꯡꯗꯅ ꯉꯁꯤꯁꯤ ꯌꯧꯔꯛꯄꯒꯤ ꯆꯍꯤ ꯑꯃ ꯐꯥꯕꯒꯤ ꯅꯨꯡꯉꯥꯏꯕ ꯑꯃꯗꯤ ꯑꯩꯈꯣꯏꯅ ꯀꯔꯤ ꯇꯧꯈꯤꯕꯒꯦ, ꯇꯨꯡꯗ ꯀꯔꯤ ꯇꯧꯒꯗꯒꯦ ꯍꯥꯏꯕꯒꯤ ꯈꯟꯅ ꯅꯩꯅꯕꯒ ꯂꯣꯏꯅꯅ ꯅꯨꯡꯁꯤꯕꯒꯤ ꯆꯥꯛꯂꯦꯟ ꯑꯃꯈꯛ ꯄꯨꯟꯒꯗꯧꯔꯤꯕ ꯑꯛꯁꯥꯒꯤ ꯑꯍꯥꯟꯕ ꯒꯦꯠ ꯇꯨꯒꯦꯗꯔꯁꯤꯗ ꯌꯥꯎꯖꯕ ꯐꯪꯕꯁꯤ ꯌꯥꯝꯅ ꯂꯥꯏꯕꯛ ꯐꯕꯅꯤ꯫ ꯃꯇꯥꯡꯁꯤꯗ ꯑꯩꯅ ꯋꯥꯍꯩ ꯃꯉꯥ ꯇꯔꯥꯗꯪ ꯑꯩꯅ ꯈꯟꯖꯕ ꯈꯔꯗꯪ ꯊꯝꯖꯒꯦ꯫ ꯑꯍꯥꯟꯕꯗ ꯌꯥꯝꯅ ꯅꯨꯡꯉꯥꯏꯖꯩ꯫ ꯀꯔꯤꯒꯨꯝꯕ ꯑꯦꯁꯣꯁꯤꯌꯦꯁꯟ ꯑꯃꯒꯤ ꯃꯥꯒꯤ ꯈꯣꯡꯆꯠꯇ ꯈꯨꯔꯧ ꯈꯔ ꯆꯦꯟꯕ ꯑꯗꯨꯒ ꯈꯔ ꯃꯔꯩ ꯇꯧꯅꯕ ꯍꯥꯏꯕꯁꯤꯗꯤ ꯃꯍꯧꯁꯥꯅꯤ꯫ ꯑꯗꯨꯒꯨꯝꯕ ꯈꯨꯔꯧ ꯆꯦꯟꯕ ꯂꯩꯇꯕ ꯑꯦꯁꯣꯁꯤꯌꯦꯁꯟꯗꯨꯗꯤ ꯊꯕꯛ ꯑꯃ ꯐꯥꯎ ꯇꯧꯔꯝꯂꯣꯏ ꯍꯥꯏꯅ ꯈꯟꯖꯩ꯫ ꯑꯩꯈꯣꯏꯒꯤ ꯃꯤ ꯑꯃꯐꯥꯎ ꯁꯤꯗ꯭ꯔꯤꯕ ꯁꯔꯖꯟ ꯑꯃꯒꯤ ꯃꯅꯥꯛꯇ ꯑꯩꯈꯣꯏꯅ ꯑꯅꯥꯕ ꯔꯤꯐꯔ ꯇꯧꯗꯦ꯫ ꯀꯔꯤꯒꯤꯅꯣ, ꯃꯥ ꯑꯣꯄꯔꯦꯁꯟ ꯑꯃꯐꯥꯎ ꯇꯧꯔꯝꯈꯤꯔꯣꯏ ꯍꯥꯏꯅ ꯂꯧꯖꯩ꯫ ꯑꯗꯨꯃꯥꯏꯅ ꯑꯩꯈꯣꯏꯒꯤ ꯑꯞꯁꯥꯒꯤ ꯍꯧꯔꯛꯄ ꯀꯥꯟꯗ ꯈꯖꯤꯛ ꯑꯩꯈꯣꯏ ꯇꯤꯊꯤꯡ ꯄ꯭ꯔꯣꯕ꯭ꯂꯦꯝ ꯈꯔ ꯂꯩꯕꯗꯨꯗꯤ ꯌꯥꯝ ꯍꯦꯜꯗꯤ ꯑꯣꯏꯕ ꯈꯣꯡꯆꯠꯇꯨꯒꯤ ꯈꯣꯡꯊꯥꯡ ꯈꯔꯅꯦꯅ ꯂꯧꯖꯩ꯫ ꯉꯁꯤꯗꯤ ꯍꯥꯏꯔꯤꯕ ꯈꯣꯡꯊꯥꯡꯁꯤꯡ ꯑꯗꯨ ꯃꯄꯨꯡ ꯐꯥꯔꯛꯇꯅ ꯃꯥꯏꯀꯩ ꯆꯨꯝꯅ ꯆꯠꯄ ꯇꯥꯟꯖꯥꯗꯨ ꯌꯧꯔꯛꯑꯦꯅ ꯈꯟꯖꯩ꯫ ꯑꯩꯈꯣꯏꯅ CC school friends ꯅꯠꯇ꯭ꯔꯒ CCI forum ꯍꯥꯏꯕꯒ ꯑꯛꯁꯥ ꯍꯥꯏꯕꯒ ꯈꯖꯤꯛꯇꯪ ꯈꯦꯠꯅꯕ ꯊꯝꯖꯅꯤꯡꯕꯗꯤ, ꯉꯁꯥꯏ ꯑꯩꯈꯣꯏꯒꯤ ꯏꯀꯥꯏ ꯈꯨꯝꯅꯖꯔꯕ ꯃꯦꯝꯕꯔ ꯑꯃꯅꯁꯨ ꯊꯝꯕꯤꯈ꯭ꯔꯦ꯫ ꯑꯩꯈꯣꯏꯒꯤ ꯍꯥꯟꯅ ꯂꯩꯔꯝꯕꯅ ꯑꯃꯔꯣꯝꯗ ꯑꯩꯈꯣꯏꯒꯤ ꯃꯤꯑꯣꯏ ꯕꯦꯠꯁ ꯅꯠꯇ꯭ꯔꯒ ꯇꯝꯃꯤꯟꯅꯈꯤꯕ, ꯐꯝꯃꯤꯟꯅꯈꯤꯕ, ꯆꯥꯃꯤꯟꯅꯈꯤꯕ ꯑꯩꯈꯣꯏ ꯈꯔꯒꯤ ꯄꯨꯟꯁꯤꯟꯕꯒꯤ ꯑꯣꯏꯅ, ꯃꯔꯨꯑꯣꯏꯅ ꯍꯧꯔꯛꯄꯗꯗꯤ ꯅꯨꯡꯉꯥꯏꯕꯒꯤ ꯑꯣꯏꯅ ꯇꯧꯅꯔꯝꯃꯤ꯫ ꯇꯞꯅ ꯇꯞꯅ ꯑꯩꯈꯣꯏ ꯃꯥꯏꯑꯣꯟꯁꯤ ꯍꯣꯡꯉꯛꯄꯗꯒꯤ ꯑꯦꯂꯨꯝꯅꯥꯏꯒꯤ ꯃꯨꯚꯃꯦꯟꯠꯁꯤ ꯃꯥꯒꯤ ꯋꯥꯍꯟꯊꯣꯛꯁꯤ ꯈꯔ ꯍꯣꯡꯉꯛꯑꯕ꯭ꯔꯥ ꯍꯥꯏꯅ ꯈꯟꯖꯩ꯫ ꯑꯗꯨꯕꯨ ꯍꯧꯖꯤꯛ ꯑꯛꯁꯥ ꯍꯥꯏꯅ ꯊꯝꯖꯔꯤꯕꯁꯤꯗꯤ ꯑꯩꯈꯣꯏꯒꯤ ꯕꯦꯠꯆ ꯑꯃꯒꯤ ꯅꯠꯇ꯭ꯔꯒ ꯃꯣꯠ ꯃꯥꯟꯅꯕ ꯃꯤꯑꯣꯏ ꯈꯔꯒꯤ ꯄ꯭ꯂꯦꯠꯐꯣꯔꯝ ꯑꯃ ꯅꯠꯇꯕ, ꯑꯩꯈꯣꯏ CC ꯁ꯭ꯀꯨꯜꯒ ꯍꯦꯛ ꯃꯔꯤ ꯂꯩꯅꯕ ꯃꯍꯩꯔꯣꯏ ꯑꯃꯗꯤ ꯑꯩꯈꯣꯏꯒꯤ ꯂꯝꯇꯥꯛ ꯄꯨꯔꯦꯟꯁꯤꯡꯒ ꯃꯔꯤ ꯂꯩꯅꯕ, ꯑꯗꯨꯒ ꯁ꯭ꯀꯨꯜꯁꯤꯒꯤ ꯆꯥꯎꯈꯠ ꯈꯣꯡꯊꯥꯡꯗ ꯀꯔꯤꯒꯨꯝꯕ ꯈꯔꯗꯪ ꯑꯩꯈꯣꯏꯅ ꯇꯧꯖꯕ ꯉꯝꯕ ꯑꯗꯨꯒꯨꯝꯕ ꯄ꯭ꯂꯦꯠꯐꯣꯔꯝ ꯑꯃ ꯁꯦꯝꯕꯒꯤ ꯈꯣꯡꯊꯥꯡꯅꯦ ꯍꯥꯏꯅ ꯂꯧꯖꯒꯦ꯫ ꯃꯁꯤꯗ ꯀꯅꯥꯕꯨꯁꯨ ꯏꯟꯊꯣꯛꯇꯅ ꯍꯥꯏꯅ ꯊꯝꯖꯕ ꯑꯗꯨꯒꯨꯝꯕ ꯑꯦꯁꯣꯁꯤꯌꯦꯁꯟ ꯑꯃ ꯁꯦꯝꯖꯕꯅꯤ꯫ ꯃꯁꯤ ꯁꯦꯝꯕꯒꯤ ꯌꯥꯝꯅ ꯑꯩꯈꯣꯏꯒꯤ ꯌꯥꯝꯅ ꯑꯆꯧꯕ ꯑꯗꯒꯤ ꯒꯨꯔꯨꯃꯌꯨꯝ ꯀ꯭ꯔꯤꯁꯅꯥꯅꯟꯗ, ꯑꯩꯈꯣꯏꯒꯤ KVK ꯂꯝꯐꯦꯜꯗ ꯑꯦꯁꯤꯁꯇꯦꯟ ꯔꯤꯁꯔꯆ ꯃꯊꯪꯗ ꯗꯥꯛꯇꯔ ꯗꯤꯄꯛ ꯀꯨꯃꯥꯔ ꯑꯣꯏꯅꯥꯝ, ꯑꯩꯈꯣꯏꯒꯤ ꯗꯦꯝ ꯌꯨꯅꯤꯚꯔꯁꯤꯇꯤꯗ ꯑꯣꯖꯥ ꯑꯣꯏꯔꯤꯕ, ꯑꯗꯨꯒ ꯑꯩꯈꯣꯏꯒꯤ ꯔꯟꯖꯟ ꯃꯌꯥꯡꯂꯝꯕꯝ, ꯐꯨꯠꯕꯣꯂꯔꯅꯤ, ꯑꯦꯟꯇꯔꯄ꯭ꯔꯦꯅꯔ, ꯑꯗꯨ ꯄꯕ꯭ꯂꯤꯛ ꯂꯤꯗꯔꯁꯨꯅꯤ ꯃꯥꯁꯤ꯫ ꯑꯩꯈꯣꯏ ꯃꯌꯥꯝ ꯄꯨꯜꯂꯒ ꯑꯣꯖꯥꯁꯤꯡ ꯑꯃꯨꯛꯇꯪ ꯈꯨꯔꯨꯝꯖꯒꯦ꯫ ꯀꯅꯥꯕꯨ ꯀꯜꯂꯛꯄꯅ ꯈꯣꯏꯔꯥꯡ ꯈꯣꯏꯁꯥꯎꯅꯔꯤꯕ, ꯑꯍꯦꯟꯕ ꯎꯔꯒ ꯏꯁꯥꯕꯨ ꯆꯩꯖꯔꯤꯕ, ꯄꯨꯔꯅꯤꯃꯥ ꯉꯥꯏꯕꯗ ꯇꯔꯥꯅꯤ ꯋꯥꯔꯤꯕ ꯃꯍꯥꯛ ꯑꯗꯨ ꯀꯅꯥꯅꯣ? ꯃꯍꯥꯛꯇꯨ ꯀꯅꯥꯅꯣ ꯍꯥꯏꯅ ꯈꯟꯕꯗ ꯑꯩꯗꯤ ꯅꯠꯇꯦꯀꯣ, ꯑꯗꯨꯕꯨ ꯑꯩꯈꯣꯏ ꯃꯔꯛꯇ ꯐꯅꯌꯥꯝꯗꯤ ꯌꯥꯎꯔꯦ꯫ ꯑꯩꯈꯣꯏꯁꯤ ꯅꯨꯡꯉꯥꯏꯕ ꯊꯤꯕꯒꯤ ꯃꯤꯡꯗ ꯑꯌꯨꯛꯇꯒꯤ ꯅꯨꯡꯗꯥꯡ ꯐꯥꯎꯕ ꯊꯕꯛ ꯁꯨꯏ꯫ ꯍꯜꯂꯛꯑꯒ ꯏꯆꯥꯁꯤꯡꯅ, ꯁꯤꯗꯤ ꯏꯁꯩ ꯅꯠꯇꯦꯀꯣ, ꯑꯩ ꯑꯦꯛꯁꯄ꯭ꯂꯦꯅꯦꯁꯟ꯫ ꯏꯆꯥꯁꯤꯡꯅ "ꯄꯄꯥ, ꯃꯃꯥ" ꯍꯥꯏꯗꯅ ꯆꯪꯉꯛꯑꯒ ꯈꯤꯇꯪ ꯅꯥꯎꯊꯤ ꯁꯥꯖꯕꯁꯨ, "ꯑꯁ, ꯉꯥꯏꯈꯣ, ꯑꯩ ꯋꯥꯔꯦ" ꯍꯥꯏꯗꯅ ꯏꯟꯊꯣꯛꯄꯤꯕ꯫ ꯍꯌꯦꯡꯁꯨ ꯉꯟꯇꯥ ꯍꯧꯒꯠꯂꯒ ꯊꯕꯛ ꯅꯪꯅꯕ ꯆꯠꯈꯤꯕ꯫ ꯐꯥꯏꯜ ꯑꯃꯒꯤ ꯃꯊꯪꯗ ꯐꯥꯏꯜ, ꯑꯅꯥꯕ ꯑꯃꯒꯤ ꯃꯊꯪꯗ ꯑꯅꯥꯕ꯫ ꯑꯩꯒꯤ ꯄꯨꯟꯁꯤꯗꯤ ꯀꯗꯥꯏ ꯂꯩꯍꯧꯔꯦ? ꯑꯩꯅ ꯑꯍꯜ ꯑꯣꯏꯔꯀꯥꯟꯗ, ꯑꯩꯅ ꯄꯥꯡꯒꯜ ꯂꯩꯔꯛꯇ꯭ꯔꯕ ꯀꯥꯟꯗ, ꯑꯩꯅ ꯇꯧꯕ ꯉꯝꯕꯒꯤ ꯁꯛꯇꯤ ꯍꯟꯊꯔꯕ ꯀꯥꯟꯗ, ꯑꯩꯒꯤ ꯏꯃꯥꯟꯅꯕꯁꯤꯡꯅ ꯑꯩꯕꯨ ꯔꯦꯁꯄꯦꯛ ꯇꯧꯕꯤꯕ ꯋꯥꯠꯂꯛꯑꯀꯥꯟꯗ, ꯑꯩꯒꯤ ꯏꯃꯨꯡ ꯅꯠꯇꯅ ꯀꯅꯥ ꯂꯩꯔꯤ? ꯑꯩꯅ ꯅꯦꯒ꯭ꯂꯦꯛ ꯇꯧꯈꯤꯕ, ꯑꯩꯅ ꯊꯧꯁꯥꯕꯤꯈꯤꯗꯕ ꯏꯃꯨꯡꯗꯨ ꯈꯛꯇꯅ ꯑꯩꯒꯤ ꯆꯥꯛ ꯌꯨꯝ ꯌꯧꯔꯛꯄꯁꯤ ꯅꯣꯡꯃꯐꯥꯎ ꯅꯨꯃꯤꯠ ꯃꯁꯛ ꯁꯨꯡ ꯎꯈꯤꯗꯦꯕ꯫ ꯑꯗꯨꯃꯥꯏꯅ ꯇꯧꯔ ꯆꯤꯜꯂꯛꯄꯅꯤꯅ ꯉꯁꯥꯏꯒꯤ ꯑꯦꯂꯨꯝꯅꯥꯏꯒꯤ ꯊꯕꯛ ꯊꯧꯔꯝ ꯃꯌꯥꯝꯗꯨ ꯌꯥꯎꯕ ꯉꯝꯖꯈꯤꯗꯕꯅꯤ꯫ ꯑꯗꯨꯕꯨ ꯍꯧꯖꯤꯛꯇꯤ ꯊꯕꯛ ꯈꯔ ꯀꯣꯝꯊꯣꯔꯦ, ꯑꯗꯨꯝ ꯌꯥꯎꯕ ꯉꯝꯖꯔꯅꯤ꯫ ꯑꯗꯨꯝ ꯑꯦꯅꯤ ꯇꯥꯏꯝ ꯑꯗꯨꯝ ꯍꯥꯏꯔꯛꯄꯗ ꯌꯥꯔꯤꯈꯩ ꯑꯗꯨꯝ ꯌꯥꯎꯖꯒꯦ, ꯑꯉꯝꯕ ꯃꯇꯦꯡ ꯄꯥꯡꯖꯒꯦ꯫ ꯑꯗꯨꯒ ꯑꯦꯅꯤꯊꯤꯡ ꯊꯕꯛ ꯇꯧꯕꯗꯨ ꯁꯤ ꯇꯧꯁꯤꯅ ꯑꯍꯜ ꯂꯃꯟꯁꯤꯡꯅ ꯐꯩꯌꯦꯅ ꯈꯟꯕꯤꯕꯗꯣ꯫ ꯍꯣꯁꯇꯦꯜꯗꯨꯒꯤ ꯃꯇꯥꯡꯗ, ꯍꯣꯁꯇꯦꯜ ꯁꯥꯕꯒꯤꯗꯣ꯫ ꯍꯣꯁꯇꯦꯜꯁꯤ ꯁꯨꯃꯥꯏꯅ ꯇꯧꯕꯅꯦ꯫ ꯉꯁꯥꯏꯒꯤ ꯗꯣꯅꯔ, ꯃꯤꯅꯤꯁꯇ꯭ꯔꯤ ꯑꯣꯐ ꯗꯣꯅꯔꯁꯤꯗ ꯉꯁꯥꯏꯒꯤ ꯃꯦꯁꯦꯖ ꯑꯣꯟꯊꯣꯛꯈꯤꯕꯗꯨꯗ ꯍꯥꯟꯅꯒꯤ ꯑꯩꯈꯣꯏ ꯄ꯭ꯔꯣꯒ꯭ꯔꯥꯝꯗ ꯌꯥꯎꯈꯤꯗꯕꯅꯤ꯫ ꯑꯗꯨꯒꯤ ꯃꯇꯨꯡꯗꯨꯗ ꯆꯍꯤ 2ꯃꯨꯛ ꯂꯩꯔꯒ ꯑꯃꯨꯛꯁꯨ ꯊꯥꯈꯤꯕꯅꯤ꯫ ꯑꯗꯨꯗꯤ ꯑꯩ ꯏꯖꯨꯀꯦꯁꯟꯗꯒꯤꯗꯤ ꯊꯣꯛꯂꯛꯑꯦ꯫ ꯑꯩꯅ ꯈꯟꯖꯔꯝꯕꯅ, ꯑꯩꯈꯣꯏ ꯇꯝꯃꯤꯉꯩꯗꯁꯨ ꯚꯔꯥꯗ ꯂꯩꯕ ꯏꯃꯥꯟꯅꯕ ꯃꯌꯥꯝ ꯑꯃ ꯌꯥꯎꯈꯤ꯫ ꯃꯣꯏꯗꯣ ꯑꯩꯈꯣꯏ ꯒ꯭ꯔꯥꯎꯟꯁꯨ ꯂꯩꯕꯅꯤꯅ ꯁꯤꯒ ꯇꯤꯖꯤꯒꯁꯦ ꯍꯣꯁꯇꯦꯜ ꯊꯝꯃꯗꯤ ꯐꯅꯤꯅ ꯇꯧꯔꯒ ꯍꯣꯁꯇꯦꯜꯒꯤ ꯄ꯭ꯔꯣꯒ꯭ꯔꯥꯝ ꯊꯥꯔꯝꯕꯅꯤ꯫ ꯑꯗꯣ ꯑꯩ ꯂꯥꯛꯄ ꯐꯥꯎꯗꯗꯤ ꯁ꯭ꯇꯦꯖ ꯑꯅꯤ ꯐꯥꯎꯗꯤ ꯂꯥꯜꯍꯧꯔꯒ ꯃꯈꯥꯗꯨꯗꯤ ꯑꯩ ꯊꯦꯡꯅꯈꯤꯗ꯭ꯔꯦ꯫ ꯑꯗꯨꯒꯤ ꯃꯃꯥꯡ ꯆꯍꯤ 2ꯒꯤꯗꯨꯗ ꯌꯥꯟꯕꯤꯔꯤꯕ, ꯏꯀꯥꯏ ꯈꯨꯝꯅꯖꯔꯤꯕ ꯑꯩꯈꯣꯏꯒꯤ ꯏꯃꯥ ꯁꯛꯂꯕ ꯑꯩꯈꯣꯏ ꯁꯤꯁꯤ ꯁ꯭ꯀꯨꯜꯒꯤ ꯑꯩꯈꯣꯏꯅ ꯉꯁꯤ ꯇꯧꯖꯔꯤꯕ, ꯂꯦꯞꯆꯔꯤꯕꯁꯤ ꯑꯩꯈꯣꯏꯒꯤ ꯑꯣꯖꯥꯁꯤꯒꯤ ꯃꯇꯦꯡꯅ ꯑꯩꯈꯣꯏ ꯀꯔꯤꯝ ꯈꯪꯖꯕ ꯅꯠꯇꯦ꯫ ꯌꯥꯝ ꯁꯦꯡꯅ ꯍꯥꯏꯔꯒꯗꯤ ꯑꯣꯖꯥꯅ ꯒꯥꯏꯗ ꯇꯧꯕꯤꯔꯀꯥꯟꯗ ꯑꯩꯈꯣꯏꯁꯤ ꯑꯣꯏꯖꯔꯛꯈꯤꯕꯅꯦꯕ꯫ ꯉꯁꯥꯏꯒꯤ ꯏꯁꯩ ꯁꯛꯏꯕꯅꯤ꯫ ꯃꯊꯪꯗ ꯑꯩꯈꯣꯏꯕꯨ ꯂꯝꯖꯤꯡ ꯂꯝꯇꯥꯛꯄꯤꯗꯅ ꯌꯥꯝ ꯅꯨꯡꯉꯥꯏꯅ ꯑꯩꯈꯣꯏꯒꯤ, ꯀꯔꯤ ꯍꯥꯏꯇꯥꯔꯦ, ꯑꯦꯂꯝꯅꯥꯏꯒꯤ ꯃꯄꯥꯡꯒꯜ ꯃꯊꯧꯅꯥꯁꯤ ꯍꯦꯟꯅ ꯃꯦꯛꯁꯤꯃꯝ ꯀꯩꯅꯣ ꯑꯣꯏꯅ ꯀ꯭ꯂꯥꯏꯃꯦꯛꯁ ꯌꯧꯅ ꯄꯨꯊꯣꯛꯄꯗ ꯌꯥꯝꯅ ꯃꯇꯦꯡ ꯄꯥꯡꯕꯤꯈꯤꯕ, ꯑꯩꯈꯣꯏꯗ ꯍꯟꯕ ꯂꯩꯇꯕ ꯊꯧꯅꯥ ꯄꯤꯕꯤꯈꯤꯕ ꯑꯩꯈꯣꯏꯒꯤ ꯏꯀꯥꯏ ꯈꯨꯝꯅꯖꯔꯤꯕ ꯁꯤꯟꯐꯝ ꯃꯌꯥꯝ ꯇꯧꯔꯒ ꯑꯩꯈꯣꯏꯒꯤ ꯁꯪꯗꯕ ꯃꯌꯥꯝꯗꯣ ꯁꯪꯍꯜꯂꯒ ꯅꯝꯗꯅ ꯉꯁꯤꯗꯤ ꯑꯩꯈꯣꯏ ꯆꯥꯛꯂꯦꯟ ꯑꯃ ꯆꯥꯃꯤꯟꯅꯔꯒ ꯑꯩꯈꯣꯏꯒꯤ ꯃꯃꯥ ꯑꯣꯏꯕꯤꯗꯨꯅ ꯃꯥꯒꯤ ꯑꯄꯥꯝꯕ ꯑꯅꯤꯡꯕ ꯑꯗꯨ ꯃꯥꯅ ꯇꯧꯍꯟꯅꯤꯡꯉꯤꯕ ꯃꯆꯥꯁꯤꯡꯗ ꯑꯩꯈꯣꯏꯒꯤ ꯍꯥꯏꯅꯤꯡꯕ ꯀꯔꯤꯒꯨꯝꯕ ꯃꯌꯥꯝꯗꯣ ꯃꯗꯨꯒꯤ ꯍꯥꯏꯕꯤꯒꯗꯧꯕ ꯅꯨꯃꯤꯠ ꯑꯗꯨꯅꯤ ꯍꯥꯏꯗꯅ ꯑꯩꯅ ꯍꯥꯏꯕꯤꯗꯨꯅ ꯑꯗꯨꯝ ꯂꯥꯛꯏ꯫ ꯍꯥꯏꯔꯤꯕ ꯑꯦꯂꯨꯝꯅꯥꯏ ꯑꯅꯤꯁꯤ ꯄꯨꯟꯁꯤꯟꯕꯒꯤ ꯏꯍꯥꯟ ꯍꯥꯟꯕ ꯒꯦꯠ ꯇꯨꯒꯦꯗꯔ ꯁꯤꯗ ꯑꯩꯈꯣꯏ ꯂꯦꯡꯁꯤꯟꯕꯤꯔꯤꯕ, ꯗꯥꯏꯗ ꯂꯦꯡꯁꯤꯟꯕꯤꯔꯤꯕ ꯏꯀꯥꯏ ꯈꯨꯝꯅꯖꯔꯕ ꯑꯩꯈꯣꯏ ꯗꯣꯛꯇꯔ ꯁꯤꯅꯥꯝ ꯔꯥꯖꯦꯟꯗ꯭ꯔ, ꯑꯩꯒꯤ ꯏꯕꯨꯡ, ꯑꯗꯒꯤ ꯏꯀꯥꯏ ꯈꯨꯝꯅꯖꯔꯕ ꯗꯣꯛꯇꯔ ꯁꯤꯅꯥꯝ RP Lenin, ꯑꯗꯒꯤ ꯔꯤꯇꯥꯌꯔ ꯄ꯭ꯔꯤꯟꯁꯤꯄꯥꯜ ꯑꯣꯖꯥ ꯔꯤꯇꯥ ꯗꯦꯕꯤ, ꯑꯩꯒꯤ ꯃꯇꯝ ꯑꯃꯒꯤ ꯁꯦꯅꯤꯌꯔ ꯑꯣꯖꯥꯁꯤꯡ, ꯑꯗꯒꯤ ꯑꯩꯒꯤ ꯀꯂꯤꯛ ꯑꯣꯖꯥꯁꯤꯡ, ꯑꯃꯁꯨꯡ ꯑꯩꯒꯤ ꯅꯨꯡꯁꯤꯖꯔꯕ ꯃꯇꯝ ꯑꯃꯒꯤ ꯏꯉꯥꯎꯗ ꯉꯥꯎꯖꯔꯒ ꯍꯧꯖꯤꯛꯇꯤ ꯌꯥꯝꯅ ꯃꯦꯆꯤꯌꯣꯔ ꯑꯣꯏꯗꯅ ꯂꯩꯕꯥꯛꯀꯤ ꯊꯧ ꯀꯌꯥ ꯑꯃ ꯄꯨꯗꯅ, ꯑꯗꯒꯤ ꯇꯣꯉꯥꯟ ꯇꯣꯉꯥꯟꯕ ꯁꯤꯟꯐꯝꯗ ꯂꯩꯈ꯭ꯔꯕ ꯃꯌꯥꯝ ꯈꯨꯗꯤꯡꯃꯛꯄꯨ ꯑꯍꯥꯟꯕꯗ ꯑꯩꯅ ꯑꯩꯈꯣꯏ welcome ꯇꯧꯖꯔꯤ꯫ ꯃꯈꯥ ꯇꯥꯔꯛꯄ ꯑꯩꯈꯣꯏꯒꯤ ꯃꯌꯥꯝꯁꯤ ꯒꯤꯗꯃꯛ ꯃꯈꯣꯏ ꯇꯣꯉꯥꯟ ꯇꯣꯉꯥꯟꯕ ꯐꯤꯜꯗ ꯂꯩꯔꯨꯔꯕ ꯃꯇꯨꯡꯗ, ꯃꯁꯥ ꯃꯁꯥ ꯃꯇꯤꯛ ꯆꯥꯔꯕ ꯃꯇꯨꯡꯗ, ꯄꯨꯟꯁꯟꯅꯔꯀꯥꯟꯗ ꯑꯩꯈꯣꯏꯒꯤ ꯁꯤꯒꯨꯝꯕ ꯑꯦꯂꯨꯝꯅꯥꯏ ꯑꯃꯃꯝ ꯁꯦꯝꯗꯨꯅ ꯇꯣꯉꯥꯟ ꯇꯣꯉꯥꯟꯕ ꯑꯦꯂꯨꯝꯅꯥꯏ ꯀꯌꯥ ꯑꯃ ꯂꯩꯈ꯭ꯔꯦ, ꯄ꯭ꯔꯥꯏꯖ ꯄꯤꯔꯒ ꯂꯥꯛꯏ꯫ ꯑꯩꯈꯣꯏꯒꯤ CC school friends, ꯁꯤꯁꯤꯌꯥꯟ ꯐꯣꯔꯝ, ꯃꯔꯨꯑꯣꯏꯅ ꯃꯌꯥꯝ ꯑꯩꯈꯣꯏꯒꯤ 2024ꯗ ꯑꯩꯈꯣꯏ ꯅꯕꯦꯝꯕꯔꯒꯤ ꯗꯦꯠ 10 ꯑꯩꯈꯣꯏ ꯑꯆꯧꯕ ꯆꯥꯛꯂꯦꯟ ꯑꯃꯒ ꯂꯣꯏꯅꯅ ꯁꯥꯔ ꯑꯩꯈꯣꯏꯒꯤ ꯗꯣꯛꯇꯔ ꯁꯤꯅꯥꯝ ꯔꯥꯖꯦꯟꯒꯤ ꯑꯅꯤꯁꯤ ꯌꯥꯝꯅ ꯃꯄꯥꯡꯒꯜ ꯀꯟꯅ ꯑꯩꯈꯣꯏꯒꯤ ꯑꯦꯅꯤ ꯏꯚꯦꯟ ꯂꯥꯛꯄ ꯃꯇꯝꯗ ꯂꯩꯕꯥꯛꯀꯤ ꯊꯧꯗꯥꯡ ꯀꯌꯥꯗ ꯃꯈꯣꯏ ꯑꯩꯈꯣꯏꯒꯤ ꯃꯣꯏꯒꯤ ꯑꯦꯛꯇꯤꯚꯤꯇꯤ ꯎꯈ꯭ꯔꯦ꯫ ꯂꯩꯕꯥꯛꯀꯤ ꯏꯔꯥꯡ ꯊꯣꯛꯂꯛꯄ ꯃꯇꯝꯗ ꯃꯈꯣꯏꯅ ꯀꯟꯇ꯭ꯔꯤꯕ꯭ꯌꯨꯁꯟ, ꯖꯒꯥ ꯖꯒꯥ, ꯃꯐꯝ ꯃꯐꯝ ꯆꯠꯇꯨꯅ ꯃꯣꯏꯅ ꯇꯧꯈꯤꯕ, ꯑꯗꯒꯤ ꯃꯈꯣꯏꯒꯤ ꯁ꯭ꯀꯨꯜꯒꯤ ꯁꯥꯇ꯭ꯔꯁꯤꯡꯒꯤ ꯑꯦꯗꯣꯞ ꯇꯧꯗꯅ ꯃꯈꯣꯏ ꯐ꯭ꯔꯤꯂꯤ IDP ꯃꯌꯥꯝ ꯑꯉꯥꯡꯁꯤꯡꯁꯤꯒꯤ ꯇꯧꯗꯅ ꯂꯥꯛꯈꯤꯕ ꯃꯌꯥꯝ ꯑꯃ ꯎꯈ꯭ꯔꯦ꯫ ꯑꯗꯨꯒꯨꯝꯕ ꯃꯌꯥꯝꯁꯤ ꯄꯨꯂꯞ ꯄꯨꯟꯁꯤꯜꯂꯕ ꯃꯇꯨꯡꯗ ꯌꯥꯝꯅ ꯑꯀꯟꯕ ꯑꯦꯂꯨꯝꯅꯥꯏ, ꯃꯁꯛ ꯊꯣꯛꯄ ꯑꯦꯂꯨꯝꯅꯥꯏ, ꯑꯗꯨꯅ ꯃꯈꯣꯏꯅ ꯄꯥꯝꯖꯕ ꯑꯣꯖꯥ ꯁꯥꯇ꯭ꯔꯒꯤ ꯃꯔꯤ, ꯑꯗꯨꯅ ꯃꯈꯣꯏꯅ ꯍꯧꯔꯛꯈꯤ ꯀ꯭ꯋꯦꯁ ꯐꯣꯔ ꯑꯩꯈꯣꯏꯒꯤ ꯑꯣꯖꯥ ꯃꯍꯩꯔꯣꯏꯒꯤ ꯑꯩꯈꯣꯏꯒꯤ ꯒꯤꯠꯂꯝ ꯍꯥꯏꯗꯅ ꯑꯗꯨꯒꯤ ꯄꯥꯟꯗꯝꯗ CC school friends ꯑꯃꯁꯨꯡ CCR ꯐꯣꯔꯝꯅ ꯃꯈꯣꯏ ꯑꯣꯖꯥꯁꯤꯡꯁꯤꯒꯤ ꯑꯩꯈꯣꯏꯒꯤ ꯃꯣꯏꯒꯤ ꯚꯛꯇꯤ, ꯑꯉꯥꯡꯒꯤ ꯐꯍꯟꯅꯤꯡꯕꯒꯤ ꯑꯦꯆꯤꯞꯃꯦꯟ ꯀꯌꯥꯗ ꯑꯦꯟꯀꯔꯦꯖ ꯇꯧꯅꯕ ꯄꯤꯕꯤꯕ ꯑꯗꯨꯒꯨꯝꯕ ꯑꯦꯛꯇꯤꯚꯤꯇꯤ꯫